ꯍꯣꯏ꯫ ꯄꯨꯔꯥ ꯄꯥꯛꯊꯗꯣꯏꯔꯥ? ꯁꯤ ꯄꯨꯔꯥ ꯄꯥꯛꯊꯕꯤ ꯌꯧꯔꯦ, ꯀꯥꯂꯨꯞꯄ ꯅꯪꯒꯤ ꯖꯒꯥꯗ ꯌꯧꯔꯦ, ꯂꯥꯛꯑꯣ꯫ ꯁꯤꯗꯤ꯫ ꯏꯃꯥꯏ꯫ ꯆꯪ꯫ ꯑꯗꯨ ꯑꯁꯣꯝ ꯐꯥꯎꯕ ꯌꯥꯕ꯭ꯔꯣ, ꯅꯅꯥꯎ? ꯁꯤꯗꯤ ꯄꯨꯔꯥ ꯄꯥꯛꯊꯕꯤ꯫ ꯈꯨꯔꯨ ꯈꯨꯗꯛ ꯀꯨꯜꯂ ꯆꯪꯗꯦ꯫ ꯆꯪꯉꯣ, ꯕꯦꯝꯃ, ꯐꯥꯎꯗꯣꯔꯣ, ꯐꯥꯎꯔꯣ꯫ ꯌꯥꯔꯕ? ꯁꯤ ꯁꯨꯃꯥꯏꯅ ꯐꯥꯎꯗꯣꯏꯅꯤ ꯃꯐꯝꯁꯦ꯫ ꯑꯩꯈꯣꯏꯒꯤ ꯑꯦꯗꯚꯦꯟꯆꯔꯕꯨ ꯄꯥꯝꯖꯕ ꯏꯆꯤꯟ ꯏꯅꯥꯎ ꯅꯠꯇ꯭ꯔꯒꯗꯤ ꯍꯥꯏꯔꯤꯕ ꯃꯐꯝ ꯑꯁꯤ ꯑꯩꯈꯣꯏꯒꯤ ꯌꯧꯕ ꯉꯝꯃꯔꯣꯏ꯫ ꯍꯛꯆꯥꯡ ꯐꯤꯖꯤꯀꯦꯂꯤ ꯐꯤꯠ ꯑꯣꯏꯗꯕ ꯃꯤꯅꯗꯤ ꯆꯪꯕꯗ ꯌꯥꯝ ꯊꯤꯅ ꯍꯩꯅꯔꯔꯣꯏꯗꯕ ꯃꯐꯝ ꯑꯃꯅꯤ꯫ ꯊꯥꯡ ꯑꯁꯤ꯫ ꯀꯩꯅꯣꯒꯤ ꯄꯣꯖꯤꯁꯟꯗ꯫ ꯀ꯭ꯔꯣꯂꯤꯡ꯫ ꯀ꯭ꯔꯣꯂꯤꯡ ꯄꯣꯖꯤꯁꯟꯗꯅꯤ ꯍꯧꯖꯤꯛ ꯆꯪꯗꯣꯏꯁꯦ꯫ ꯊꯥꯡ ꯊꯝꯃꯝꯃꯤꯔꯣ? ꯁꯤꯗ ꯑꯃꯨꯛ ꯊꯣꯛꯂꯛꯇꯣꯏꯔꯕ? ꯁꯤ ꯊꯣꯛꯂꯛꯇ꯭ꯔꯗꯤ ꯀꯔꯣꯝ ꯊꯣꯛꯂꯛꯀꯅꯤ? ꯌꯥꯔꯕ? ꯕꯤꯃꯜ, ꯁꯤ ꯃꯅꯨꯡꯗ ꯀꯌꯥꯝ ꯁꯥꯡ ꯂꯩꯔꯤꯒꯦ ꯍꯪꯉꯣ ꯑꯝꯇ꯫ ꯁꯥꯡꯉꯗꯤ ꯆꯪꯉꯛꯀꯦ, ꯇꯦꯜꯂꯗꯤ ꯀꯩꯗꯧꯔꯦ ꯅꯠꯇ꯭ꯔꯣ? ꯁꯥꯡꯉꯤꯕ꯭ꯔꯣ, ꯅꯅꯥꯎ? ꯁꯥꯡꯉꯤꯌꯦ꯫ ꯑꯁ, ꯆꯪꯉꯛꯀꯅꯤ ꯑꯗꯨꯗꯤ꯫ ꯆꯩ ꯑꯅꯣꯛꯁꯤ ꯄꯤꯊꯣꯛ꯫ ꯄꯤꯔꯣ, ꯁꯤ ꯄꯤꯔꯣ꯫ ꯑꯅꯣꯛ꯫ ꯊꯥꯡꯁꯤ ꯂꯩꯔꯦ꯫ ꯀꯥꯏꯅꯣ? ꯑꯗꯨꯗꯤ ꯐꯣꯟꯁꯦ ꯄꯥꯏ, ꯁꯤ ꯄꯥꯏ ꯆꯪꯉꯣ ꯑꯗꯨꯝ ꯌꯥꯅꯤꯅ꯫ ꯍꯣꯏ꯫ ꯑꯩ ꯊꯥꯡꯗꯨꯗꯤ? ꯊꯥꯡꯗꯨ ꯁꯤ ꯄꯤꯔꯣ, ꯑꯩ ꯄꯨꯊꯣꯛꯄꯤꯔꯝꯃꯒꯦ꯫ ꯊꯥꯡꯁꯤ ꯂꯩꯔꯦ꯫ ꯊꯥꯡꯁꯦ ꯁꯣꯝ ꯅꯥꯀꯟ ꯀꯩ ꯂꯩꯒꯦ? ꯁꯤ ꯀꯩꯅꯣ? ꯑꯝꯇ ꯌꯦꯡꯒꯦ꯫ ꯃꯥꯏ꯫ ꯆꯪꯉꯤ ꯖꯒꯥꯗꯤ꯫ ꯑꯗꯨ ꯂꯦꯞꯈꯠꯄ ꯌꯥꯔꯕ ꯑꯗꯒꯤ? ꯗꯥ ꯀꯣꯀꯦ? ꯗꯥ ꯀꯣꯀꯦ? ꯑꯗꯨ ꯆꯪꯈꯤꯕꯗꯤ ꯂꯦꯞꯈꯠꯄ ꯌꯥꯔꯕꯕ? ꯒꯥꯏꯗꯇꯤ, ꯒꯥꯏꯗꯇꯤ? ꯅꯠꯇꯤꯌꯦ꯫ ꯂꯩꯐꯝꯗꯤ ꯌꯥꯝ ꯂꯩꯔꯤꯕ꯫ ꯍꯥ? ꯑꯗꯨ ꯅꯣꯏ ꯈꯪꯅꯅꯕ ꯊꯥꯡꯅꯔꯒ ꯆꯤꯡꯉ ꯊꯝꯃꯝꯃꯣ꯫ ꯑꯣ꯫ ꯇꯥꯃꯣ꯫ ꯍꯥꯎ꯫ ꯊꯥꯡꯗꯣ꯫ ꯁꯦ, ꯁꯦ, ꯁꯦ꯫ ꯊꯥꯡꯗꯣ ꯂꯧꯈ꯭ꯔꯣ꯫ ꯇꯨ꯫ ꯑꯁ꯫ ꯑꯁꯤꯗꯤ꯫ ꯁꯦ, ꯑꯩ ꯂꯧꯈ꯭ꯔꯦ꯫ ꯊꯥꯡꯗꯣ ꯆꯤꯡꯉ ꯊꯝꯃꯝꯃꯣ ꯂꯝꯕꯤꯗꯣ꯫ ꯌꯥꯝ ꯂꯩꯔꯤ, ꯂꯥꯛꯑꯣ, ꯂꯥꯛꯑꯣ, ꯂꯥꯛꯑꯣ꯫ ꯀꯥꯏ, ꯊꯥꯡ ꯀꯥꯏ ꯂꯩꯒꯦ? ꯊꯥꯡ ꯑꯗ ꯂꯩꯔꯦ꯫ ꯍꯥ? ꯑꯣ, ꯉꯥꯏꯈꯣ, ꯉꯥꯏꯈꯣ, ꯑꯩ ꯊꯥꯡ ꯄꯨꯔꯛꯈꯤ꯫ ꯀꯌꯥꯝ ꯆꯥꯎꯔꯤꯒꯦ? ꯆꯥꯎꯔꯦ꯫ ꯆꯥꯎꯔꯦꯕ ꯃꯅꯨꯡꯗꯗꯤ ꯆꯪꯉꯣ꯫ ꯆꯪꯉꯣ, ꯆꯪꯉꯣ, ꯆꯪꯉꯣ꯫ ꯀꯣꯔꯤꯌꯥꯒꯤ ꯂꯥꯛꯏꯕ ꯁꯤꯒꯤ ꯃꯐꯝꯁꯦ ꯚ꯭ꯌꯨꯋꯔꯁ ꯃꯌꯥꯝꯗ ꯀꯩꯅꯣꯝꯇ ꯊꯝꯖꯒꯦ꯫ ꯁꯤꯒꯤ ꯃꯐꯝꯁꯦ ꯑꯩꯈꯣꯏꯒꯤ ꯀꯪꯈꯨꯏꯒꯤ ꯑꯣꯏꯅ ꯃꯌꯥꯝꯅ ꯆꯪꯕꯗ ꯈ꯭ꯋꯥꯏꯗꯒꯤ ꯇꯟꯅꯕ ꯃꯐꯝ, ꯑꯗꯒꯤ ꯍꯛꯆꯥꯡ ꯍꯥꯏꯗꯤ ꯐꯤꯖꯤꯀꯦꯂꯤ ꯐꯤꯠ ꯑꯣꯏꯗꯕ, ꯑꯗꯒꯤ ꯄꯥꯈꯠꯄ ꯈꯣꯠꯀꯠꯄ ꯂꯩꯔꯒꯗꯤ ꯈ꯭ꯋꯥꯏꯗꯒꯤ ꯆꯪꯕ ꯇꯟꯕ ꯃꯐꯝꯅꯤ꯫ ꯍꯧꯖꯤꯛ ꯁꯨꯞꯅꯒꯤ ꯃꯤ ꯑꯃꯈꯛꯇꯅ ꯂꯤꯠꯄ ꯌꯥꯕ ꯃꯐꯝꯅꯦ ꯑꯩꯅ ꯄꯣꯏꯟ ꯇꯧꯖꯔꯤꯕ ꯃꯐꯝ ꯑꯁꯤ꯫ ꯍꯧꯖꯤꯛ ꯂꯤꯠꯈ꯭ꯔꯦ꯫ ꯑꯩꯈꯣꯏꯒꯤ ꯃꯤ ꯑꯃ ꯂꯤꯠꯄꯤꯔꯤꯁꯤ ꯑꯃꯨꯛꯇꯪ ꯌꯦꯡꯕꯤꯌꯨ꯫ ꯆꯠꯂꯣ, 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 ꯊꯣꯛꯑꯣ꯫ ꯁꯨꯃꯥꯏꯅ ꯌꯥꯝ ꯋꯥꯅ ꯆꯪꯕ ꯑꯗꯨꯒꯨꯝꯕ ꯃꯐꯝꯅꯤ꯫ ꯑꯗꯨꯕꯨ ꯋꯥꯏ ꯍꯥꯏꯗꯨꯅ ꯃꯐꯝꯁꯤꯒꯤ ꯐꯖꯕꯁꯤ ꯎꯕ ꯃꯇꯝꯗ ꯂꯣꯏꯅꯃꯛ ꯀꯥꯎꯊꯣꯛꯈꯤꯕ ꯑꯗꯨꯒꯨꯝꯕ ꯃꯐꯝ ꯑꯃꯅꯤ꯫ ꯃꯊꯪꯗ ꯑꯩ ꯄ꯭ꯔꯦꯃꯥꯅꯟꯗ꯫ ꯄ꯭ꯔꯦꯃꯥꯅꯟꯗ ꯆꯠꯂꯦ꯫ ꯗꯥ ꯈꯣꯡꯒꯦꯟ ꯆꯪꯁꯤꯟꯕꯤꯔꯛꯑꯣ꯫ ꯍꯣꯏ, ꯍꯣꯏ, ꯆꯪꯒꯦ꯫ ꯏꯁꯤꯡꯒ ꯂꯩꯌꯦ ꯇꯨ꯫ ꯍꯛꯆꯥꯡꯒꯤ ꯂꯤꯠꯄ ꯌꯥꯕ ꯁ꯭ꯄꯦꯁꯁꯤ ꯈꯛꯇꯅꯤ ꯍꯧꯖꯤꯛ ꯂꯩꯔꯤꯁꯦ꯫ ꯍꯧꯖꯤꯛ ꯂꯩ ꯇꯨ꯫ ꯑꯩ ꯃꯐꯝꯁꯦ ꯁꯨꯃꯥꯏꯅꯅꯦ꯫ ꯁꯤ ꯃꯅꯨꯡꯗ ꯆꯪꯉꯒꯅꯦ ꯆꯠꯂꯤꯁꯦ꯫ ꯌꯦꯡꯕꯤꯌꯨ꯫ ꯑꯁ, ꯑꯩ ꯌꯨꯡꯊꯔꯀꯥꯟꯁꯤꯗ ꯑꯩ ꯁꯤꯕ ꯇꯥꯔꯦ꯫ ꯍꯣꯏ, ꯃꯊꯛ ꯑꯣꯜꯂꯀꯥꯟꯁꯤꯗ꯫ ꯌꯥꯝ ꯆꯤꯟꯅꯅꯤ ꯆꯠꯂꯤꯁꯦ ꯃꯐꯝꯁꯦ ꯌꯦꯡꯉꯣ꯫ ꯃꯌꯥꯝꯗ ꯌꯦꯡꯕꯤꯌꯨ꯫ ꯍꯣꯏ, ꯆꯠꯂꯦ ꯇꯨ꯫ ꯌꯥꯝ ꯊꯤꯅ ꯈꯨꯗꯣꯡ ꯊꯤꯅꯤꯡꯉꯥꯏꯅꯤ꯫ ꯁꯤ ꯀꯪꯈꯨꯏ ꯀꯦꯞ ꯆꯪꯕ ꯃꯤꯁꯤꯡꯅ ꯁꯨꯃꯥꯏꯅ ꯆꯪꯕ ꯉꯝꯅꯗꯦ꯫ ꯃꯔꯝꯗꯤ ꯀꯩꯒꯤꯅꯣ ꯍꯥꯏꯔꯒꯗ ꯃꯁꯤꯁꯦ ꯒꯥꯏꯗ ꯑꯃ ꯌꯥꯎꯗꯕ ꯇꯥꯔꯒꯗꯤ ꯌꯥꯝꯅ ꯈꯨꯗꯣꯡ ꯊꯤꯅꯤꯡꯉꯥꯏ ꯑꯣꯏꯕ, ꯍꯥꯏꯗꯤ ꯃꯔꯣꯡ ꯃꯔꯣꯡ ꯌꯥꯝ ꯂꯣꯡꯕ꯫ ꯁꯤꯗ ꯂꯩꯔꯦ ꯅꯥꯀꯟ ꯑꯃ, ꯁꯣꯝꯗ ꯅꯥꯀꯟ ꯑꯃ ꯂꯩꯔꯦ꯫ ꯁꯨꯃꯥꯏꯅ ꯂꯩꯔꯤꯕ ꯅꯥꯀꯟꯁꯤꯡ ꯑꯁꯤꯗ ꯑꯩꯈꯣꯏ ꯂꯤꯠꯂꯒꯅꯤ꯫ ꯑꯩ ꯏꯁꯥꯃꯛ ꯍꯧꯖꯤꯛ ꯂꯤꯠꯀꯗꯧꯔꯦ꯫ ꯁꯤꯒꯤ ꯑꯈꯨꯕ ꯃꯐꯝꯁꯤꯗ ꯂꯩꯇꯨ꯫ ꯁꯤ ꯂꯩꯔꯤꯕ ꯒꯦꯠ ꯊꯥꯡ, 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 ꯊꯥꯡ ꯆꯤꯡꯈꯠꯂꯣ꯫ ꯊꯥꯡ ꯌꯥꯎꯔꯦ꯫ ꯊꯥꯡ ꯌꯥꯎꯔꯦ꯫ ꯅꯪ ꯈꯤꯇꯪ ꯂꯩꯊꯣꯛꯑꯣ꯫ ꯍꯣꯏ꯫ ꯔꯣꯃꯥꯟꯗ ꯅꯪ ꯐꯣꯇꯣ ꯀꯥꯞꯅꯤ ꯀꯥꯞꯄꯣ꯫ ꯄꯨꯟꯁꯤꯗ ꯑꯅꯤꯔꯛ ꯍꯜꯂꯛꯀꯅꯤ꯫ ꯈꯤꯇꯪ ꯃꯨꯚ ꯇꯧꯔꯣ꯫ ꯏꯁꯣꯔꯅ ꯆꯥꯟꯕꯤꯗ꯭ꯔꯗꯤ ꯑꯅꯤꯔꯛ ꯍꯜꯂꯛꯀꯅꯤ ꯈꯟꯕ ꯊꯥꯖꯕ ꯋꯥꯠꯂꯕ ꯃꯐꯝꯅꯤ꯫ ꯈꯤꯇꯪ ꯃꯨꯚ ꯇꯧꯔꯣ꯫ ꯈꯤꯇꯪ ꯃꯨꯚ, ꯀꯩꯅꯣ ꯊꯣꯛꯄꯤꯔꯛꯑꯣ꯫ ꯌꯥꯔꯦ, ꯌꯥꯔꯦ, ꯌꯥꯝ ꯅꯥꯏꯁ, ꯌꯥꯝ ꯅꯥꯏꯁ꯫ ꯁꯨꯃꯥꯏꯅ ꯂꯩꯊꯣꯛꯏꯗ꯫ ꯁꯤꯠ꯫ Adventure. This is called adventure, guys. ꯂꯥꯏꯕꯛꯇ ꯊꯣꯛꯏꯕ ꯍꯨꯃꯥꯡꯁꯦ ꯑꯝꯇ ꯌꯦꯡꯕꯤꯌꯨ꯫ High five, guys. ꯁꯦ, ꯁꯦ, ꯁꯦ꯫ ꯑꯃꯗꯨ ꯀꯔꯤ ꯍꯥꯏꯕꯅꯣ? ꯁꯦ, ꯁꯦ꯫ ꯚꯥꯏ꯫ ꯑꯦꯗꯚꯦꯟꯆꯔꯗꯨ ꯀꯩ ꯍꯥꯏꯕꯅꯣ? ꯍꯥ?